ꯃꯤꯅꯤꯁꯇ꯭ꯔꯤ ꯑꯣꯐ ꯀꯜꯆꯔꯒꯤ ꯒꯨꯔꯨ ꯁꯤꯁ꯭ꯌ ꯄꯔꯝꯄꯔꯥ ꯁ꯭ꯀꯤꯝꯒꯤ ꯃꯈꯥꯗ ꯃꯣꯏꯔꯥꯡ ꯈꯨꯅꯧꯗ ꯂꯩꯕ ꯄꯥꯟꯊꯣꯏꯕꯤ ꯊꯥꯡ ꯇꯥ ꯑꯦꯟ ꯖꯒꯣꯏ ꯁꯤꯟꯗꯝ ꯁꯪꯂꯦꯟꯗ ꯁꯤꯟꯗꯨꯅ ꯅꯨꯃꯤꯠ 10ꯅꯤ ꯆꯨꯞꯅ ꯆꯠꯊꯔꯛꯈꯤꯕ ꯗꯥꯁꯥꯕꯇꯥꯔꯒꯤ ꯋꯥꯔꯛꯁꯣꯞ ꯉꯔꯥꯡ ꯂꯣꯏꯁꯤꯟꯈ꯭ꯔꯦ꯫ ꯊꯧꯔꯝ ꯑꯗꯨꯗ ꯁꯣꯁꯤꯌꯦꯜ ꯋꯥꯔꯀꯔ ꯑꯦꯜ ꯀꯣꯟꯗꯨꯝꯕꯅ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤ꯫ ꯋꯥꯔꯛꯁꯣꯞ ꯑꯗꯨ ꯄꯥꯟꯊꯣꯏꯕꯤ ꯊꯥꯡ ꯇꯥ ꯑꯦꯟ ꯖꯒꯣꯏ ꯁꯤꯟꯗꯝ ꯁꯪꯂꯦꯟꯒꯤ ꯖꯒꯣꯏꯒꯤ ꯑꯣꯖꯥ ꯑꯦꯟ ꯖꯤ ꯃꯦꯅꯀꯥꯅ ꯒꯨꯔꯨ ꯑꯣꯏꯗꯨꯅ ꯆꯠꯊꯔꯛꯈꯤꯕꯅꯤ꯫ ꯒꯨꯔꯨ ꯑꯦꯟ ꯖꯤ ꯃꯦꯅꯀꯥ ꯃꯤꯅꯤꯁꯇ꯭ꯔꯤ ꯑꯣꯐ ꯀꯜꯆꯔꯒꯤ ꯖꯨꯅꯤꯌꯔ ꯐꯦꯂꯣꯁꯨ ꯑꯣꯏꯔꯤꯕꯅꯤ꯫ ꯋꯥꯔꯛꯁꯣꯞ ꯑꯗꯨꯗ ꯑꯥꯔꯇꯤꯁ 15ꯅ ꯁꯔꯨꯛ ꯌꯥꯈꯤ꯫ ꯋꯥꯔꯛꯁꯣꯞ ꯂꯣꯏꯁꯤꯟꯕꯒꯤ ꯊꯧꯔꯝ ꯑꯗꯨꯒ ꯃꯔꯤ ꯂꯩꯅꯅ ꯄꯥꯟꯊꯣꯏꯕꯤ ꯊꯥꯡ ꯇꯥ ꯑꯦꯟ ꯖꯒꯣꯏ ꯁꯤꯟꯗꯝ ꯁꯪꯂꯦꯟꯒꯤ ꯄ꯭ꯔꯤꯟꯁꯤꯄꯥꯜ ꯑꯦꯜ ꯔꯥꯖꯦꯟꯅ ꯍꯥꯏ, ꯃꯅꯤꯄꯨꯔꯗ ꯃꯅꯤꯄꯨꯔꯒꯤ ꯂꯩꯔꯤꯕ ꯑꯥꯔꯠ ꯑꯦꯟ ꯀꯜꯆꯔꯒꯤ ꯈꯨꯠꯊꯦꯛ ꯁꯥꯊꯦꯛ ꯀꯌꯥ ꯑꯁꯤ ꯍꯦꯟꯅ ꯆꯥꯎꯈꯠꯍꯟꯅꯕꯒꯤ ꯄꯥꯏꯈꯠꯂꯛꯄ ꯊꯧꯔꯥꯡꯁꯤꯡꯒꯤ ꯃꯈꯥ ꯆꯠꯊꯔꯛꯄ ꯑꯣꯏꯅ ꯊꯥ ꯑꯁꯤꯒꯤ 14ꯗꯒꯤ ꯅꯨꯃꯤꯠ 10ꯅꯤ ꯆꯨꯞꯅ ꯗꯥꯁ ꯑꯕꯇꯥꯔꯒꯤ ꯃꯔꯝꯗ ꯑꯥꯔꯇꯤꯁꯁꯤꯡꯗ ꯍꯦꯟꯅ ꯈꯪꯍꯟꯅꯕꯒꯤ ꯄꯥꯟꯗꯝꯗ ꯋꯥꯔꯛꯁꯣꯞ ꯀꯝ ꯄ꯭ꯔꯗꯛꯁꯟ ꯑꯁꯤ ꯆꯠꯊꯔꯛꯄꯅꯤ ꯍꯥꯏꯅ ꯐꯣꯡꯗꯣꯛꯈꯤ꯫ ꯚꯥꯔꯠꯀꯤ ꯃꯐꯝ ꯀꯌꯥꯗ ꯑꯗꯨꯒ ꯄ꯭ꯔꯤꯊꯤꯕꯤꯒꯤ ꯃꯐꯝ ꯀꯌꯥꯗ ꯍꯥꯏꯔꯤꯕ ꯃꯤꯅꯤꯁꯇ꯭ꯔꯤꯁꯤꯅ ꯑꯩꯈꯣꯏꯒꯤ ꯏꯟꯗꯤꯌꯥꯒꯤ ꯑꯃꯗꯤ ꯃꯅꯤꯄꯨꯔꯒꯤ ꯃꯍꯨꯠ ꯁꯤꯟꯗꯨꯅ ꯃꯅꯤꯄꯨꯔ ꯀꯜꯆꯔꯕꯨ ꯃꯐꯝ ꯀꯌꯥꯗ ꯑꯩꯈꯣꯏꯅ ꯎꯠꯂꯨ꯫ ꯑꯗꯨꯅ ꯑꯁꯤꯒꯨꯝꯕ ꯁ꯭ꯀꯤꯝꯁꯤꯒꯤ ꯃꯈꯥꯗ ꯃꯐꯝ ꯃꯐꯝꯗꯨꯒꯤ ꯑꯣꯔꯒꯅꯥꯏꯖꯦꯁꯟꯁꯤꯒꯤ ꯑꯦꯔꯤꯌꯥꯁꯤꯗ ꯑꯗꯨꯒ ꯇꯣꯉꯥꯟ ꯇꯣꯉꯥꯟꯕ ꯃꯐꯝꯗ ꯑꯩꯈꯣꯏꯅ ꯁ꯭ꯀꯨꯜꯗ, ꯀꯣꯂꯦꯖꯇ ꯆꯠꯇꯨꯅ ꯃꯃꯥꯡꯉꯩꯗꯒꯤ ꯆꯠꯅꯔꯛꯂꯤꯕ ꯑꯍꯜ ꯂꯃꯟꯁꯤꯡꯅ ꯂꯥꯏ ꯈꯨꯔꯨꯝ ꯊꯅꯝꯕ ꯊꯥꯡ ꯇꯥ ꯑꯣꯏꯔꯣ, ꯑꯩꯈꯣꯏꯒꯤ ꯀꯜꯆꯔꯒ ꯃꯔꯤ ꯂꯩꯅꯕ ꯖꯒꯣꯏ, ꯐꯣꯛꯇ, ꯀ꯭ꯂꯥꯁꯤꯀꯦꯜꯗ, ꯑꯗꯨꯒ ꯄꯦꯅꯥꯗ ꯇꯣꯉꯥꯟ ꯇꯣꯉꯥꯟꯕ ꯑꯩꯈꯣꯏꯒꯤ ꯀꯜꯆꯔꯁꯤꯒ ꯃꯔꯤ ꯂꯩꯅꯕ ꯄꯣꯠꯁꯤ ꯑꯁꯤꯒꯨꯝꯕ ꯒꯨꯔꯨ ꯁꯤꯁ꯭ꯌ ꯄꯔꯝꯄꯔꯥ ꯇꯣꯉꯥꯟ ꯇꯣꯉꯥꯟꯕ ꯁ꯭ꯀꯨꯜꯒꯤ ꯀꯔꯤꯀꯨꯂꯝꯗ ꯑꯦꯀꯥꯗꯃꯤꯛ ꯑꯣꯏꯕ ꯃꯑꯣꯡꯗ ꯆꯠꯈꯤꯕꯗ ꯁꯤꯠꯊꯍꯧꯕ, ꯅꯥꯟꯊꯍꯧꯕ, ꯊꯥꯡꯒꯤ ꯑꯣꯏꯔꯣ, ꯖꯒꯣꯏꯒꯤ ꯑꯣꯏꯔꯣ, ꯑꯗꯨꯒ ꯇꯣꯉꯥꯟ ꯇꯣꯉꯥꯟꯕ ꯐꯣꯛ ꯁꯣꯡꯒꯤ ꯑꯣꯏꯔꯣ, ꯇ꯭ꯔꯥꯏꯕꯦꯜ ꯗꯥꯟꯁ ꯈꯨꯗꯤꯡꯃꯛ ꯃꯌꯥꯝꯁꯤ ꯃꯁꯤ ꯑꯣꯖꯥ ꯒꯨꯔꯨꯒ ꯑꯅꯤꯒꯤ ꯃꯔꯛꯇ ꯇꯝꯃꯤꯕ, ꯇꯥꯛꯄꯤꯔꯤꯕ, ꯂꯧꯁꯤꯟꯕꯤꯔꯤꯕ ꯑꯗꯨꯒꯨꯝꯕ ꯃꯔꯝ ꯃꯌꯥꯝꯗꯨꯒꯤ ꯃꯗꯨ ꯄ꯭ꯔꯤꯖꯥꯔꯚꯦꯁꯟ ꯑꯃꯗꯤ ꯗꯤꯕꯂꯞꯃꯦꯟ ꯇꯧꯅꯅꯕ ꯍꯥꯏꯗꯨꯅ ꯑꯩꯈꯣꯏ ꯁ꯭ꯀꯤꯝꯗꯨꯒꯤ ꯃꯈꯥꯗ ꯑꯣꯔꯒꯅꯥꯏꯖꯦꯁꯟꯁꯤꯅ ꯄꯥꯡꯊꯣꯛꯆꯕꯅꯤ꯫